ꯂꯩꯆꯤꯟ ꯈꯨꯠꯊꯥꯁꯦ ꯌꯦꯡꯉꯣ ꯑꯗꯣ ꯑꯩꯁꯦ ꯕꯕꯥ ꯍꯣꯏꯗ ꯂꯥꯛꯏꯅꯦꯕꯀꯣ ꯃꯣꯏꯒꯤ ꯃꯤ ꯆꯥꯛ ꯀꯧꯔꯤ ꯍꯥꯏ ꯑꯗꯨꯒꯤ ꯆꯥꯛ ꯊꯣꯡꯕꯒꯤ ꯂꯥꯛꯏꯅꯤ ꯑꯩꯒ ꯆꯦꯂꯦꯝꯕꯤꯒ ꯆꯥꯛ ꯊꯣꯡꯗꯣꯏꯅꯤ ꯆꯦꯂꯦꯝꯕꯤꯅ ꯁꯣꯝꯗ ꯍꯤꯟꯖꯥꯡ ꯀꯩꯀꯥ ꯁꯦꯝꯅ ꯂꯣꯏꯔꯦ ꯑꯅꯤꯃꯛꯁꯦ ꯉꯧꯕ ꯂꯣꯏꯔꯦ ꯁꯤꯅ ꯈꯥꯖꯤꯡꯅꯤꯀꯣ ꯑꯗꯩ ꯁꯤꯅ ꯀꯟꯗꯂꯥ ꯁꯤꯒꯅ ꯑꯩ ꯂꯩꯔꯦ ꯑꯗꯣ ꯑꯩ ꯕꯕꯥ ꯍꯣꯏꯗꯅꯦꯕ ꯂꯥꯛꯏꯁꯦꯀꯣ ꯃꯣꯏ ꯆꯥꯛ ꯀꯧꯅꯤ ꯍꯥꯏ ꯁꯤ ꯍꯤꯟꯖꯥꯡꯁꯦ ꯁꯣꯛ ꯇꯧꯗ꯭ꯔꯕꯅꯤ Hindang nora, awalnya kuning thongin, nak berahawi, ini hawai thong. ꯑꯩꯈꯣꯏ ꯆꯥꯛ ꯍꯤꯟꯖꯥꯡꯁꯦ ꯂꯣꯏꯔꯦ ꯁꯤꯗ ꯄꯥꯄꯔ ꯑꯃ ꯂꯩꯔꯦ ꯕꯣꯔꯥ ꯑꯃ ꯂꯩꯔꯦ ꯍꯋꯥꯏ ꯊꯣꯡꯕ ꯉꯥ ꯊꯣꯡꯕ ꯍꯧꯖꯤꯛꯅ ꯏꯁꯤꯡ ꯁꯥꯍꯜꯂꯦ ꯑꯩꯅ ꯂꯣꯏꯔꯛꯄꯒꯤ ꯐꯤꯕꯝꯁꯤꯅꯤ ꯃꯌꯥꯝ ꯑꯩ ꯃꯥꯏꯁꯦ ꯍꯥꯀꯠꯇꯅ ꯁꯨꯝ ꯂꯩꯒꯗꯣꯏꯅꯦ ꯍꯧꯖꯤꯛ ꯄꯥꯎꯋꯦ ꯌꯥꯔꯔꯣꯏꯗ꯭ꯔꯥ ꯀꯩꯅꯣ ꯈꯪꯗꯦ ꯃꯌꯥꯝ ꯑꯩꯁꯦ ꯑꯗꯨꯅꯤ ꯍꯧꯖꯤꯛ ꯆꯥꯛ ꯊꯤꯗꯣꯛꯑꯒ ꯍꯅꯨꯕꯤꯁꯤꯡ ꯄꯤꯖꯔꯅꯤ ꯑꯗꯨꯒ ꯑꯩꯈꯣꯏ ꯑꯃꯨꯛ ꯆꯥꯔꯅꯤ ꯆꯥꯔꯝꯗꯥꯏꯗ ꯑꯃꯨꯛ ꯎꯠꯂꯛꯑꯒꯦ ꯕꯣꯕꯣꯈꯣꯏ ꯆꯥꯛ ꯆꯥꯕ ꯍꯧꯈ꯭ꯔꯦ ꯑꯗꯣ ꯑꯩꯈꯣꯏꯗꯤ ꯆꯥꯔꯔꯣꯏꯕꯀꯣ ꯑꯩꯈꯣꯏꯁꯦ ꯀꯥꯏꯗꯅꯣ ꯆꯠꯄꯒꯤ ꯄ꯭ꯂꯥꯅꯤꯡ ꯑꯃ ꯁꯤꯜꯂꯤ ꯐꯔꯦꯁꯦ ꯑꯩꯅ ꯍꯪꯉꯤꯒꯦ ꯍꯤꯟꯖꯥꯡꯗꯣ ꯍꯥꯎꯕ꯭ꯔꯣ ꯑꯩꯈꯣꯏ ꯄꯨꯅꯤꯅ ꯊꯣꯡꯕꯅꯤꯅ ꯆꯥꯛ ꯌꯦꯟꯁꯥꯡꯁꯦ ꯀꯔꯤ ꯍꯥꯏꯇꯥꯔꯦ ꯀꯩꯁꯨ ꯇꯧꯗꯦ ꯐꯥꯏꯚ ꯁ꯭ꯇꯥꯔꯒꯤ ꯀꯩꯅꯣꯅꯦꯕ 5 ꯁ꯭ꯇꯥꯔ ꯃꯥꯁꯇꯔ ꯁꯦꯐ ꯕꯣꯕꯣ ꯍꯥꯎꯕ꯭ꯔꯣ ꯍꯥꯎꯕ꯭ꯔꯣ ꯑꯩꯈꯣꯏ ꯆꯥꯛ ꯆꯥꯅꯕ ꯂꯣꯏꯔꯛꯇꯅ ꯍꯧꯖꯤꯛ ꯗ꯭ꯔꯦꯁꯀ ꯁꯦꯠꯆꯜꯂꯒ ꯂꯨꯍꯣꯡꯕ ꯄꯥꯔꯇꯤꯕꯨ ꯆꯠꯀꯦ ꯇꯧꯔꯤ ꯑꯩꯒꯤ ꯑꯥꯎꯠꯐꯤꯠꯁꯦ ꯌꯦꯡꯕ ꯌꯥꯝ ꯐꯖꯗ꯭ꯔꯥ ꯑꯩꯈꯣꯏ ꯏꯆꯦꯅ ꯄꯤꯅꯤ ꯑꯩꯈꯣꯏꯅꯤꯒꯤ ꯗ꯭ꯔꯦꯁꯁꯦ ꯁꯤꯒ ꯂꯩꯔꯦ ꯎꯠꯂꯨ ꯅꯪꯒꯤꯁꯨ ꯒꯒꯔꯥꯔꯦꯅꯤꯁꯦ ꯍꯣꯏ ꯂꯣꯏꯁꯟꯅ ꯂꯣꯏꯔꯦ ꯊꯣꯛꯑꯅꯤ ꯑꯩꯈꯣꯏ ꯆꯠꯇꯣꯏꯁꯦ ꯀꯥꯏꯗꯅꯣ Siapa yang menakis itu? ꯄꯥꯔꯇꯤ ꯍꯩ ꯄꯨꯡ ꯑꯅꯤ ꯍꯦꯜꯂꯦ Fani, ꯑꯩꯈꯣꯏꯅꯤ ꯍꯧꯖꯤꯛ ꯀꯦꯕ ꯂꯣꯏꯔꯦ Bengali loh mana ya, ꯕꯦꯡꯒꯣꯂꯤꯒꯤ ꯔꯤꯁꯦꯞꯁꯟ ꯄꯥꯔꯇꯤꯅꯤ ꯆꯠꯇꯣꯏꯁꯦ ꯑꯩꯈꯣꯏꯒꯤ ꯗ꯭ꯔꯦꯁꯅ ꯁꯤꯒ ꯂꯩꯔꯦ ꯐꯖꯕꯤ ꯉꯥꯛꯇꯅꯤ ꯑꯩꯈꯣꯏ ꯃꯊꯧꯁꯤꯅ ꯂꯣꯏꯈꯤꯗ꯭ꯔꯦ ꯀꯩꯗꯧꯅꯣ ꯈꯪꯗꯦ ꯕꯦꯡꯒꯣꯂꯤꯒꯤ ꯍꯤꯟꯖꯥꯡ ꯆꯥꯊꯔꯨꯔꯗ꯭ꯔꯣꯃꯤ ꯑꯍꯥꯎ ꯑꯍꯥꯎꯕ ꯍꯤꯟꯖꯥꯡꯗꯨꯅ ꯐꯖꯕ ꯑꯍꯥꯎ ꯑꯍꯥꯎꯕ ꯍꯤꯟꯖꯥꯡꯗꯣ ꯆꯥꯔꯨꯗ꯭ꯔꯕꯅꯤ ꯀꯔꯤ ꯀꯔꯤꯕꯨ ꯊꯣꯡꯉꯝꯗꯣꯏꯕ ꯈꯪꯗꯦ ꯑꯩꯈꯣꯏ ꯍꯧꯖꯤꯛ ꯊꯣꯛꯑꯦ ꯃꯥꯟꯙꯧ ꯑꯥꯗ ꯂꯩꯔꯦ ꯑꯩꯈꯣꯏ ꯍꯧꯖꯤꯛ ꯆꯠꯂꯅꯤ ꯏꯅꯛ ꯅꯛꯏꯗ 10 ꯁ꯭ꯇꯦꯞ ꯊꯥꯡꯕꯗ ꯌꯧꯕ ꯃꯐꯝ ꯑꯩꯈꯣꯏ ꯍꯧꯖꯤꯛ ꯆꯠꯇꯣꯔꯦ ꯊꯣꯛꯂꯛꯑꯦ ꯌꯧꯔꯒ ꯎꯠꯂꯛꯑꯒꯦ ꯃꯣꯏ ꯃꯐꯝꯁꯤ ꯀꯃꯥꯏ ꯀꯃꯥꯏꯅ ꯇꯧꯋꯦ ꯅꯠꯇ꯭ꯔꯥ Isum kira sak. ꯐꯕꯨ ꯐꯖꯃꯟꯈ꯭ꯔꯦ ꯅꯨꯡꯁꯥꯁꯤꯅ ꯎꯗ꯭ꯔꯦ ꯑꯩꯗꯤ ꯑꯥꯗ ꯂꯩꯔꯦ ꯃꯣꯏ ꯂꯣꯛꯐꯝꯁꯦ ꯃꯥꯟꯙꯧꯒꯁꯦ ꯑꯩꯈꯣꯏ ꯉꯥꯏꯕꯤꯗ ꯑꯗꯨ ꯆꯠꯈ꯭ꯔꯦ ꯃꯊꯟꯇ ꯍꯨꯝꯒꯠꯇꯅ ꯅꯛꯃꯟꯅ ꯌꯧꯔꯤꯕ ꯂꯦꯝꯕꯤꯏꯁ ꯂꯦꯝꯃꯤꯅꯦ ꯑꯩ ꯂꯦꯝꯈꯠꯈ꯭ꯔꯦ ꯁꯨꯃꯥꯏꯅ Masih paisnya. ꯁꯤ ꯄꯥꯏꯕ ꯃꯥꯟꯙꯧ ꯑꯩꯈꯣই ꯀꯥꯏꯖꯩꯅꯦ ꯀꯩꯅꯣꯅꯦ ꯅꯪꯅ ꯈꯔ ꯑꯍꯟ ꯑꯣꯏꯔꯕꯅꯤꯅꯦꯏꯁ ꯂꯣꯏꯔꯦ ꯁꯛꯁꯤꯗꯤ ꯃꯁꯝꯒꯗꯤ ꯍꯨꯝꯃꯤ ꯃꯌꯥꯝ ꯄꯦꯔꯨꯛ ꯃꯌꯥꯝꯁꯦ ꯌꯦꯡꯉꯣ ꯃꯣꯏꯁꯦ ꯆꯥꯕꯤꯗ꯭ꯔꯦ ꯈꯪꯗꯦ ꯄꯦꯔꯨꯛꯀꯁꯦ ꯆꯠꯂꯣ ꯆꯠꯂꯣ Mau tuh lah masih mau nak, belum nih hai. Siapa yang mau nih? Belum nih kan, ठीक है? Dior. Saya mana bini? Asal saya dah nanti, ठीक है? आते समय
बोलना मुझे हाँ ठीक है बाय बाय आंटी उन्नारे Moi hꯧꯖꯤꯛ ꯆꯥꯛ ꯆꯥꯅꯔꯤ ꯑꯩꯈꯣꯏꯅ ꯉꯥꯏꯔꯤ ꯆꯥꯕꯩ ꯃꯣꯏ ꯁ꯭ꯀꯤꯟꯁꯤꯅꯅꯦ ꯃꯣꯏꯒꯤ ꯁ꯭ꯀꯤꯟ ꯈꯜꯂꯤꯁꯦ ꯁꯤꯁꯤꯅꯅꯦ ꯑꯩꯈꯣꯏ ꯆꯥꯕꯒꯤ ꯉꯥꯏꯖꯔꯤ ꯑꯩꯈꯣꯏ ꯁꯤꯒ ꯆꯥꯕꯅꯤ ꯂꯥꯛꯏꯁꯦ ꯆꯥꯔꯅꯤ ꯅꯍꯥꯛ ꯂꯩꯔꯒ ꯃꯤ ꯈꯔ ꯆꯥꯅꯔꯤꯑꯕ ꯑꯗꯨꯗꯣ ꯆꯥꯕ ꯂꯣꯏꯔꯒ ꯑꯩꯈꯣꯏ ꯑꯃꯨꯛ ꯆꯥꯗꯣꯏꯅꯤ ꯑꯩꯈꯣꯏ ꯆꯥꯛ ꯍꯤꯟꯖꯥꯡ ꯆꯦꯟꯕ ꯍꯧꯔꯝꯃꯦ ꯆꯥꯗ꯭ꯔꯣꯕꯅꯤ ꯉꯥ ꯊꯣꯡꯕ ꯌꯦꯟ ꯊꯣꯡꯕ ꯄꯤꯔꯝꯃꯦ ꯍꯥꯎꯕ꯭ꯔꯣ ꯌꯥꯝ ꯍꯥꯎꯋꯤ ꯀꯩꯁꯨ ꯎꯗꯦ ꯍꯥꯎꯕ꯭ꯔꯣ ꯑꯩꯈꯣꯏ ꯆꯥꯕ ꯊꯛꯄ ꯂꯣꯏꯔꯦ ꯈꯨꯠꯀꯁꯦ ꯌꯦꯜꯂꯣ ꯀꯥꯔꯦ ꯍꯥꯎꯕ꯭ꯔꯥ ꯍꯤꯟꯖꯥꯡꯗꯣ ꯍꯥꯎꯕ꯭ꯔꯕ ꯇꯨ ꯁꯤ ꯂꯩꯔꯦ ꯃꯣꯏꯁꯦ ꯑꯩꯈꯣꯏ ꯆꯥꯕ ꯂꯩ ꯒꯥꯔꯤ ꯃꯌꯥꯝ ꯑꯩꯈꯣꯏ ꯍꯜꯂꯦ ꯊꯦꯡꯉꯦ ꯑꯩꯅꯦ ꯁꯣꯝꯗ ꯉꯥꯏꯔꯤꯑꯕ ꯆꯠꯇꯣꯏꯅꯤ ꯌꯨꯝꯗ ꯑꯃꯨꯛ ꯁꯤꯒ ꯐꯖꯩ ꯕꯦꯒ ꯍꯜꯂ ꯆꯠꯂꯁꯤ ꯁꯤꯂꯣ ꯍꯥꯏꯔꯣ ꯁꯤꯗꯩꯒ ꯇꯧꯋꯤ ꯆꯥꯕ ꯂꯣꯏꯔꯦ ꯕꯕꯣꯛ ꯅꯌꯨꯝ ꯍꯟꯗꯛꯁꯤ ꯅꯨꯡꯉꯥꯏꯕ꯭ꯔꯥ ꯍꯔꯥꯎꯒꯦ ꯂꯣꯏꯔꯦ ꯃꯥꯏꯁꯤꯗꯤ ꯆꯥꯗ꯭ꯔꯦ ꯑꯩꯅ ꯍꯤꯟꯖꯥꯡ ꯉꯁꯥꯏ ꯊꯣꯡꯉꯛꯄꯗꯣ ꯄꯨꯔꯤꯗꯤ ꯌꯨꯝꯗ ꯆꯥꯎꯗꯣꯏꯅꯦ ꯍꯥꯏꯅ ꯆꯥꯍꯧꯗ꯭ꯔꯕꯤꯅꯤ ꯀꯨꯂꯨꯅꯤ ꯁꯤꯗꯣ ꯑꯗꯨꯅ ꯇꯥꯡꯉꯤ ꯀꯨꯂꯨꯅꯦꯕ ꯁꯤꯅ ꯀꯌꯥ ꯁꯤꯗ ꯏꯔ ꯂꯩꯔꯦ 220 ꯂꯧꯅꯤ ꯍꯥꯏꯔꯕꯨꯗꯤ